ꯑꯗꯨꯗꯤ ꯌꯥꯔꯕ? Good afternoon, guys. Welcome back to my channel. ꯃꯌꯥꯝ ꯅꯨꯡꯉꯥꯏꯕꯤꯔꯤꯅ ꯈꯜꯂꯤ꯫ ꯍꯧꯖꯤꯛ ꯄꯨꯡ ꯀꯌꯥ ꯇꯥꯈ꯭ꯔꯦ? 1 ꯍꯦꯜꯂꯝꯃꯅꯤꯅꯦ꯫ 1:30 ꯍꯦꯟꯖꯜꯂꯛꯑꯦꯕꯀꯣ꯫ ꯏꯆꯥꯅꯨꯄꯥꯁꯨ ꯁ꯭ꯀꯨꯜ ꯆꯠꯈ꯭ꯔꯦ꯫ ꯑꯗꯨꯅ ꯁꯣꯝꯒꯤ ꯑꯩꯈꯣꯏ ꯁꯤꯗ ꯕꯦꯗꯔꯨꯝ ꯑꯣꯏꯔꯝꯕ ꯀꯥꯁꯦ, ꯁꯤꯗ ꯎꯄꯨ ꯅꯨꯡ, ꯑꯗꯒꯤ ꯑꯁꯣꯝꯗ ꯂꯩꯕ ꯎꯄꯨ, ꯑꯗꯒꯤ ꯂꯥꯏꯔꯤꯛꯀꯤ ꯇꯦꯕꯜ ꯂꯣꯏꯅꯃꯛ ꯊꯥꯡꯖꯜꯂꯛꯑꯦꯀꯣ꯫ ꯑꯗꯨꯒ ꯕꯦꯗꯔꯨꯝ, ꯑꯗꯨꯒ ꯐꯃꯨꯡꯗꯨꯅ ꯁꯣꯝ ꯀꯥꯗ ꯑꯣꯏꯅ ꯊꯝꯈ꯭ꯔꯦꯕ꯫ ꯑꯩꯈꯣꯏꯒꯤ ꯁꯣꯔꯣꯛ ꯃꯌꯥꯒ ꯑꯣꯏꯕꯅꯤꯅꯀꯣ, ꯒꯥꯔꯤ ꯅꯨꯡ ꯆꯦꯜꯂꯛꯄ ꯈꯣꯠꯂꯛꯄ ꯄꯨꯡ 3 ꯇꯥꯁꯜꯂꯛꯑꯗꯤ, 4 ꯇꯥꯁꯜꯂꯛꯑꯗꯤ ꯑꯣꯇꯣ ꯅꯨꯡ ꯗꯨꯗꯥ ꯗꯨꯗꯥ ꯌꯥꯝ ꯊꯧꯔꯛꯑꯦꯕ꯫ ꯇꯨꯝꯕꯗꯁꯨ ꯀꯌꯥ ꯅꯨꯡꯉꯥꯏꯇꯕ ꯍꯥꯏꯇꯥꯔꯦ꯫ ꯑꯗꯨꯅ ꯂꯣꯏꯁꯤꯜꯂꯝꯃꯤꯅꯦ꯫ ꯁꯤꯗ ꯐꯃꯨꯡ ꯁꯨꯃꯥꯏꯅ ꯊꯥꯔꯅꯦꯕꯀꯣ꯫ ꯑꯗꯣ ꯑꯩꯈꯣꯏ ꯕꯥ ꯏꯕꯥꯅꯤ ꯇꯧꯔꯤꯁꯤꯅ ꯉꯁꯥꯏ ꯑꯌꯨꯛꯇꯒꯤ ꯇꯧꯕꯅꯦ꯫ ꯑꯩꯒꯤ ꯔꯨꯇꯔꯗꯣ ꯑꯩꯗ ꯑꯣꯏꯅ ꯊꯝꯃꯒꯦ ꯇꯧꯕꯀꯣ꯫ ꯁꯤꯗ ꯊꯝꯗꯗꯤ ꯌꯥꯗ꯭ꯔꯕ꯫ ꯁꯤꯗ ꯑꯁꯣꯝꯗ ꯑꯩꯅ ꯊꯣꯡꯅꯥꯎ ꯃꯄꯥꯟꯂꯣꯝꯗ ꯄꯨꯊꯣꯛꯈꯤꯕ ꯀꯥꯟꯗ ꯁꯣꯝꯗ ꯂꯩꯕ ꯀꯥꯟꯗ ꯈꯔ, ꯍꯥꯏꯗꯤ ꯀꯅꯦꯛꯇꯤꯕꯤꯇꯤ ꯁꯣꯟꯒꯗꯕꯀꯣ꯫ ꯁꯣꯝꯗ ꯏꯃꯨꯡꯗ ꯂꯩꯍꯧꯕ ꯗꯤꯚꯥꯏꯁ ꯃꯌꯥꯝ ꯑꯗꯨꯅ ꯖꯒꯥꯁꯦ ꯁꯤꯅ ꯐꯔꯅꯤꯅ ꯈꯜꯂꯕ꯫ ꯁꯤꯗꯒꯤ ꯑꯦꯛꯁꯇꯦꯟ ꯇꯧꯕꯗꯣ ꯈꯤꯇꯪ ꯈꯨꯗꯣꯡ ꯆꯥꯗ꯭ꯔꯕ ꯍꯥꯏꯇꯥꯔꯦꯀꯣ꯫ ꯑꯗꯨꯅ ꯁꯤꯅ ꯄꯔꯐꯦꯛ ꯄ꯭ꯂꯦꯁ ꯑꯣꯏꯔꯦ ꯃꯥꯒꯤꯗꯤ꯫ ꯀꯛꯀꯦ ꯍꯥꯏꯔ? ꯌꯥꯅꯤꯅ? ꯑꯝꯇ ꯌꯦꯡꯁꯤ꯫ ꯁꯤ ꯄꯥꯏꯒꯦ꯫ ꯈꯔ ꯇꯤꯡꯃꯜꯂꯤ, ꯈꯔ ꯊꯥꯗꯣꯛꯄꯤꯔꯝꯃꯣ ꯑꯗꯨꯃꯥꯏꯅ꯫ ꯌꯥꯅꯤ꯫ ꯌꯥꯔꯅꯤ꯫ ꯅꯥꯟꯊꯗ꯭ꯔꯦꯅ? ꯌꯥꯔꯦ, ꯌꯥꯔꯦ, ꯑꯗꯨ ꯇꯥꯔꯗꯤ ꯌꯥꯔꯦ꯫ ꯀꯨꯝꯃꯣ꯫ ꯁꯤ ꯂꯩꯔꯦꯀꯣ꯫ ꯇꯤꯚꯤ ꯁꯤ ꯊꯝꯃꯦ, ꯇꯤꯚꯤꯒꯤ ꯇꯦꯕꯜ ꯑꯁꯥꯡꯕꯗꯣ, ꯑꯆꯧꯕꯗꯣ ꯂꯧꯊꯣꯛꯈ꯭ꯔꯦ꯫ ꯁꯤꯅ ꯄꯔꯐꯦꯛ꯫ ꯂꯥꯏꯔꯤꯛ ꯄꯥꯐꯝ ꯇꯦꯕꯜ, ꯀꯥꯆꯤꯟꯗꯅ ꯂꯥꯏꯔꯤꯛꯀꯤ ꯔꯦꯛ ꯀꯣ꯫ ꯑꯗꯨꯅ ꯄꯨꯡꯁꯨ 1 ꯃꯤꯅꯤꯠ 45 ꯇꯥꯁꯜꯂꯦ꯫ ꯏꯆꯥꯅꯨꯄꯥꯁꯨ 2:30ꯗ ꯂꯧꯔꯨꯗꯣꯏꯅꯤ꯫ ꯀꯩꯅꯣꯁꯤꯗꯤ ꯁꯨꯃꯥꯏꯅ ꯁꯣꯝꯗ ꯑꯣꯏꯅ ꯊꯝꯕꯅ ꯐꯕ꯭ꯔꯥ? ꯑꯗꯨꯝ ꯊꯝꯁꯤꯔꯥ? ꯑꯗꯣꯝꯗ ꯁꯣꯝꯗ ꯂꯤꯊꯣꯔꯛꯑꯒ ꯑꯁꯣꯝꯗ ꯌꯥꯝ ꯀꯟꯅ ꯇꯤꯡꯗꯣꯏ ꯇꯥꯔꯗꯤ ꯑꯗꯨꯝ ꯌꯥꯏ, ꯌꯥꯟꯊꯔꯒ ꯑꯗꯨꯝ ꯊꯝꯕꯁꯦ꯫ ꯑꯗꯨꯅ ꯄꯨꯡ 2 ꯃꯤꯅꯤꯠ 10 ꯆꯠꯈ꯭ꯔꯦ꯫ ꯏꯆꯥꯅꯨꯄꯥ ꯑꯝꯇ ꯂꯧꯕꯤꯔꯨꯈꯤꯒꯦ ꯀꯣ꯫ ꯁꯤꯁꯤꯅ ꯁ꯭ꯄꯦꯁꯁꯤ ꯌꯥꯝꯅ ꯑꯣꯏꯔꯦꯗꯅ ꯀꯣ꯫ ꯁꯤꯁꯦ ꯍꯥꯟꯅꯒꯤ ꯐꯤꯕꯝꯗ ꯂꯥꯛꯄꯒꯨꯝꯅꯤꯀꯣ꯫ ꯇꯤꯚꯤꯁꯨ ꯁꯤꯗ ꯈꯤꯜꯂꯦꯕꯀꯣ ꯍꯥꯟꯅ꯫ ꯑꯗꯨꯅ ꯁꯤꯗ ꯑꯩꯈꯣꯏ ꯕꯥ ꯑꯩꯒꯤ ꯁꯤꯒꯤ ꯃꯩ ꯆꯪꯉꯤꯗꯅꯀꯣ, ꯑꯩ ꯔꯨꯇꯔꯒꯤ, ꯑꯗꯨꯒꯤ ꯁꯤꯗ ꯁꯤꯒꯤ ꯁꯣꯀꯦꯠꯇꯒꯤ ꯃꯩ ꯊꯤꯜꯂꯛꯑꯒ ꯁꯤꯗ ꯑꯦꯛꯁꯇꯦꯟꯁꯟ ꯂꯥꯛꯑꯒ ꯁꯤ ꯃꯊꯛ ꯊꯝꯃꯦꯅ, ꯑꯗꯣ ꯃꯥꯒꯤ ꯄꯥꯋꯔ ꯂꯥꯏꯟꯗꯨ ꯁꯤꯗ ꯄꯤꯒꯗꯕꯀꯣ, ꯑꯗꯨꯒꯤꯅꯦ꯫ ꯑꯗꯨꯅ ꯏꯆꯥꯅꯨꯄꯥ ꯐꯠ ꯑꯝꯇ ꯂꯧꯊꯣꯛꯎꯈꯤꯒꯦ꯫ 2:30 ꯇꯥꯁꯜꯂꯛꯇꯣꯔꯦ꯫ ꯏꯆꯥꯅꯨꯄꯥ ꯂꯧꯈꯠꯂꯦ꯫ ꯁ꯭ꯀꯨꯜ ꯀꯃꯥꯏꯅ ꯇꯧꯒꯦ? ꯍꯥꯟꯅ, ꯅꯠꯇꯦ, ꯍꯥꯟꯅꯒꯤ ꯇꯥꯏꯃꯤꯡꯗ ꯆꯠꯄꯒ ꯁꯤꯒꯤ ꯇꯥꯏꯃꯤꯡ ꯆꯠꯄꯁꯤ ꯀꯅꯥꯅ ꯅꯨꯡꯉꯥꯏꯒꯦ ꯍꯥꯏꯕꯅꯤꯗ? ꯍꯥꯟꯅꯒꯤ꯫ ꯍꯥꯟꯅꯒꯤ ꯄꯨꯡ 8ꯗ ꯅꯨꯡꯉꯥꯏꯕ꯭ꯔꯥꯅꯦ? ꯅꯨꯡꯉꯥꯏ꯫ ꯁꯨꯇꯤ ꯉꯟꯅꯒ꯫ ꯑꯗꯨ ꯑꯣꯏꯔꯒ ꯁꯤꯗ ꯍꯣꯕꯦ ꯍꯣꯕꯦ ꯇꯧꯗꯣꯏꯁꯤꯗꯤ, ꯇꯞꯅ ꯏꯪꯅ ꯍꯧꯒꯠꯂꯒ, ꯍꯥ? ꯇꯨꯝꯁꯤꯠ ꯐꯖꯅ ꯐꯥꯔꯒ, ꯇꯞꯅ ꯏꯪꯅ ꯏꯔꯨ ꯃꯥꯏꯊꯔꯒ ꯆꯠꯄ ꯅꯪꯉꯤꯁꯤꯗꯤ꯫ ꯍꯥꯟꯅꯒꯤ ꯄꯨꯡ 8ꯗꯗꯤ ꯍꯣꯕꯦ ꯍꯣꯕꯦ ꯇꯧꯗ꯭ꯔꯣ? ꯇꯧꯗ꯭ꯔꯣ? ꯑꯗꯩ ꯉꯁꯥꯏ ꯇꯤꯐꯤꯟ ꯆꯥꯔꯦ? ꯆꯥꯔꯦ꯫ ꯏꯆꯥꯅꯨꯄꯥ ꯉꯁꯤꯗꯤ ꯇꯤꯐꯤꯟꯁꯨ ꯍꯥꯞꯄ, ꯉꯁꯥꯏ ꯆꯥꯛ ꯎꯇꯤꯒ ꯆꯥꯛꯀ ꯇꯞꯇꯥꯏ ꯆꯥ ꯆꯠꯈ꯭ꯔꯦꯅ ꯑꯃꯨꯛ ꯁꯦꯝ ꯊꯤꯡ꯫ ꯎꯇꯤꯒ ꯄ꯭ꯂꯥꯎꯒꯔꯣ ꯀꯩꯒꯤꯅꯣ? ꯄ꯭ꯂꯥꯎ꯫ ꯄ꯭ꯂꯥꯎꯒ꯫ ꯍꯥꯏꯗꯤ ꯃꯤꯃꯤꯒ ꯉꯧꯕꯗꯣ? ꯑꯗꯨ ꯑꯃꯨꯛ ꯍꯥꯞꯈꯤꯕ꯫ ꯌꯦꯔꯨꯝꯒ꯫ ꯌꯦꯔꯨꯝꯒ, ꯒꯨꯗ꯫ ꯌꯦꯔꯨꯝ ꯆꯥ ꯂꯥꯛꯑꯦ꯫ ꯂꯥꯛꯑꯦ꯫ ꯑꯗꯨꯅꯦ꯫ ꯀ꯭ꯋꯥꯀꯩꯊꯦꯜ ꯂꯝꯕꯤ ꯇꯥꯗꯣꯔꯦ꯫ ꯃꯥꯅꯦ, ꯏꯃꯥ, ꯀ꯭ꯋꯥꯀꯩꯊꯦꯜ ꯐꯥꯎ ꯑꯣꯏꯗꯣꯏꯅꯦ꯫ ꯄꯨꯄꯨ ꯍꯣꯏꯗꯅꯦ꯫ ꯀ꯭ꯋꯥꯀꯩꯊꯦꯜ ꯄꯨꯄꯨ ꯍꯣꯏꯗ꯫ ꯗ꯭ꯔꯤꯜ ꯑꯝꯇ ꯇꯧꯈꯤꯁꯤ, ꯗ꯭ꯔꯤꯜ, ꯗ꯭ꯔꯤꯜ, ꯗ꯭ꯔꯤꯜ꯫ ꯑꯗꯨꯅ ꯀ꯭ꯋꯥꯀꯩꯊꯦꯜ ꯕꯕꯥꯗꯒꯤ ꯗ꯭ꯔꯤꯜ ꯑꯝꯇ ꯂꯧꯈꯤꯒꯦꯕꯀꯣ, ꯍꯣꯔꯦꯟ ꯄꯔꯗꯥ ꯄꯥꯟꯅꯕ ꯐꯨꯠꯀꯗꯕ ꯑꯃ ꯂꯩꯌꯦ꯫ ꯖꯔꯁꯤ ꯌꯥꯝꯅ ꯀꯤꯅꯤꯡꯕꯩ ꯋꯥꯔꯣ ꯈ꯭ꯋꯥꯡꯗ? ꯍꯥ? ꯍꯥ? ꯊꯅꯝ ꯌꯥꯕꯁꯤ ꯒꯥꯔꯤꯗ꯫ ꯏꯆꯥꯅꯨꯄꯥꯒꯤ ꯖꯔꯁꯤ ꯈ꯭ꯋꯥꯡꯗ ꯀꯤꯅꯤꯡꯕꯩ ꯆꯥꯡꯁꯤ ꯃꯥꯒꯤ꯫ ꯗ꯭ꯔꯤꯜ ꯂꯧ꯫ ꯄꯨꯄꯨꯗꯤ? ꯁ꯭ꯀꯨꯜ꯫ ꯕꯕꯥ꯫ ꯕꯥ꯫ ꯑꯗꯨꯅ ꯁꯤꯈꯛ, ꯗ꯭ꯔꯤꯜꯈꯛ ꯄꯨ ꯂꯥꯛꯑꯦ꯫ ꯃꯆꯤꯟ ꯐꯤꯠ ꯇꯧꯔꯒꯕꯀꯣ꯫ ꯑꯗꯨꯅ ꯍꯥꯔꯗꯋꯦꯌꯔ ꯗꯨꯀꯥꯟ ꯍꯥꯡꯉꯝꯒꯗ꯭ꯔꯥ ꯈꯪꯗꯦ꯫ ꯀꯩꯅꯣ ꯂꯩꯗ꯭ꯔꯤꯕ, ꯑꯩꯈꯣꯏꯒꯤ ꯐ꯭ꯔꯦꯝ ꯊꯤꯡꯖꯤꯟꯅꯅꯕ ꯍꯨꯛꯇꯣ꯫ ꯉꯁꯥꯏꯗꯤ ꯍꯥꯡꯍꯧꯗꯕꯅꯤ ꯍꯥꯔꯗꯋꯦꯌꯔꯁꯦ꯫ ꯕꯤꯁꯃꯥ꯫ ꯍꯥꯎ꯫ ꯅꯪ ꯀꯔꯤꯒꯤ ꯗ꯭ꯔꯤꯜꯅꯣ ꯄꯣꯔꯛꯏꯁꯤꯕꯣ? ꯁꯤ ꯀꯩꯅꯣ ꯇꯧꯒꯦꯅ, ꯄꯔꯗꯥꯒꯤ ꯀꯩꯅꯣ ꯍꯨꯠꯀꯦꯅ ꯄꯣꯔꯛꯄꯅꯤꯗ꯫ ꯀꯅꯥ ꯄꯣꯔꯛꯏꯕ? ꯕꯕꯥꯗꯒꯤꯅꯦ꯫ ꯑꯣ꯫ ꯅꯣꯏ ꯕꯕꯥꯗꯤ ꯀꯩꯅꯣ ꯖꯥꯠ ꯁꯨꯕ ꯖꯥꯠꯅꯤꯅ꯫ ꯂꯣꯏꯅꯃꯛ ꯂꯩ ꯃꯥꯒꯤ꯫ ꯈꯨꯠꯂꯥꯏ ꯀꯩꯀꯥ꯫ ꯁꯨꯗꯕ ꯑꯝꯇ ꯂꯩꯇꯦ ꯃꯥꯒꯤ꯫ ꯑꯩꯅ ꯃꯁꯤꯒꯨꯝꯕ ꯄꯥꯝꯕ ꯗꯔꯀꯥꯔ ꯂꯩꯕꯅꯤ꯫ ꯂꯣꯏꯔꯕꯣ? ꯄꯣꯔꯛꯑꯦ, ꯁꯤꯗ ꯂꯩꯌꯦ꯫ ꯌꯥꯔꯦ, ꯁꯤꯒꯤ ꯃꯩꯁꯦ ꯅꯨꯡꯉꯥꯏꯇ꯭ꯔꯒꯗꯤ ꯑꯩ ꯑꯁꯤꯗ ꯊꯥꯕꯤꯒꯦꯅ ꯈꯜꯂꯦꯕꯀꯣ꯫ ꯌꯥꯔꯦ, ꯌꯥꯔꯦ꯫ ꯀꯥꯞꯊꯔꯛꯑꯅꯨ, ꯌꯥꯔꯦ, ꯍꯣꯔꯦꯟ ꯏꯆꯥꯅꯨꯄꯥꯒꯤ ꯇꯦꯕꯜ ꯂꯦꯝ ꯑꯃꯨꯛ ꯀꯣꯛ ꯂꯩꯔꯒꯦ꯫ ꯑꯣ꯫ ꯑꯗꯨꯅ ꯐꯔꯦ꯫ ꯑꯣ, ꯇꯦꯕꯜ ꯂꯦꯝ ꯑꯃ ꯂꯩꯔꯗꯤ ꯑꯁꯤꯗ ꯑꯗꯨꯝ ꯁꯣꯀꯦꯠ ꯑꯃ ꯑꯗꯨꯝ ꯑꯁ꯫ ꯑꯩ ꯇꯞ ꯇꯞ ꯄꯥꯛꯂꯒꯦ꯫ ꯎꯁ꯫ ꯉꯝꯗ꯭ꯔꯦꯍꯦ, ꯋꯥꯔꯦ꯫ ꯉꯁꯥꯏꯗꯒꯤꯅꯦꯕꯀꯣ ꯇꯧꯔꯤꯁꯦ꯫ ꯁꯣꯝꯒꯤ ꯐꯃꯨꯡ ꯐꯥꯅꯨꯡ, ꯀꯥꯡꯈꯟ ꯅꯨꯡ ꯍꯥꯞꯄꯗꯤ ꯂꯣꯏꯔꯦ꯫ ꯑꯗꯨꯅ ꯁꯤꯃꯨꯛ ꯂꯥꯏꯔꯤꯛꯀꯤ ꯇꯦꯕꯜꯁꯦ ꯑꯃꯨꯛ ꯂꯣꯏꯁꯤꯜꯂꯤꯌꯦ꯫ ꯂꯥꯏꯔꯤꯛ ꯅꯨꯡ ꯍꯥꯞꯆꯤꯟꯈ꯭ꯔꯦ ꯁꯤꯗꯀꯣ꯫ ꯑꯗꯨꯅ ꯁ꯭ꯋꯥꯏꯗ ꯆꯥꯏꯔꯤ ꯃꯌꯥꯝꯁꯦ ꯑꯝꯇ ꯂꯣꯏꯁꯤꯟꯈꯤꯒꯦ ꯇꯞ ꯇꯞꯅ꯫ ꯑꯗꯨꯅ ꯁꯤ ꯂꯩꯔꯦ, ꯐꯃꯨꯡꯁꯤꯅ ꯁꯨꯃꯥꯏꯅ ꯂꯩꯔꯦ꯫ ꯑꯩꯈꯣꯏ ꯏꯆꯥꯅꯨꯄꯥꯁꯨ ꯁꯤꯗ ꯐꯝꯃꯒ ꯑꯣꯏꯅ ꯂꯥꯏꯔꯤꯛ ꯄꯥꯍꯜꯂꯒꯦ꯫ ꯂꯣꯏꯁꯤꯜꯂꯤꯒꯤ ꯂꯣꯏ ꯅꯥꯏꯗꯦ ꯑꯗꯨꯅꯤꯀꯣ ꯇꯧꯔꯤꯁꯦ꯫ ꯁꯦꯝ ꯁꯥꯕ ꯂꯣꯏꯅꯃꯛ ꯂꯣꯏꯔꯦꯀꯣ, ꯏꯔꯨ ꯃꯥꯏꯊꯕ ꯂꯣꯏꯔꯦ꯫ ꯑꯗꯣ ꯑꯩꯈꯣꯏ ꯕꯥ ꯏꯕꯥꯅꯤ ꯑꯃꯨꯛ ꯅꯨꯡꯗꯥꯡ ꯄꯨꯡ 7, 6:30 ꯇꯥꯔꯀꯥꯟꯁꯤꯗ ꯁꯤꯒꯤ ꯊꯣꯡꯅꯥꯎꯁꯤꯒꯤꯅꯦꯕꯀꯣ, ꯄꯔꯗꯥ ꯍꯥꯞꯅꯕ ꯀꯣꯆꯤ ꯅꯨꯡ ꯀꯣ, ꯃꯥꯒꯤ ꯍꯨꯛ, ꯑꯗꯒꯤ ꯔꯣꯗ ꯂꯩꯔꯨꯕ ꯍꯥꯏꯇꯥꯔꯦ꯫ ꯑꯗꯨ ꯐꯪꯉꯦ ꯎꯆꯤꯟ ꯅꯥꯆꯤꯟꯅ꯫ ꯑꯗꯨꯅ ꯁꯤ ꯑꯝꯇ ꯄꯥꯟꯁꯤꯟꯒꯦ, ꯑꯗꯨꯒ ꯂꯣꯏꯔꯅꯤ ꯊꯕꯛ ꯉꯁꯤꯒꯤ꯫ ꯄꯄꯥ ꯕꯕꯥꯒ ꯀꯥꯏ ꯆꯠꯈ꯭ꯔꯦ? ꯑꯗꯣ ꯑꯁꯤ ꯊꯤꯅ ꯇꯧꯔꯤ꯫ ꯀꯅꯥꯒꯨꯝꯕꯒꯤ ꯇꯧꯍꯟꯅꯤꯡꯕ ꯂꯩꯔꯁꯨ ꯍꯥꯏꯕꯤꯔꯛꯑꯣ꯫ ꯏꯄꯥ ꯏꯆꯥ ꯑꯗꯨꯝ ꯂꯥꯛꯆꯔꯒꯦ꯫ ꯍꯣꯏ, ꯆꯞ ꯆꯥꯔꯦ꯫ ꯆꯞ ꯆꯥꯏ꯫ ꯁꯤ ꯄꯥꯜꯂꯒꯗꯤ ꯂꯣꯏꯔꯦ ꯊꯕꯛ꯫ ꯄꯣꯊꯥꯕ ꯌꯥꯔꯦ꯫ ꯌꯥꯔꯦ, ꯌꯥꯔꯦ꯫ ꯀꯩꯅꯣ ꯊꯥꯡ ꯅꯠꯇ ꯆꯠꯇꯕꯤꯗꯨ? ꯁꯤ ꯂꯩꯈꯠꯂꯤꯅꯦ꯫ ꯌꯥꯔꯕꯣ? ꯌꯥꯔꯕꯣ? ꯆꯠꯂꯣ꯫ ꯀꯦꯃꯦꯔꯥꯗ ꯆꯠꯄ꯭ꯔꯣ? ꯑꯗꯨꯅ ꯒꯨꯔꯈꯥ ꯊꯥꯖꯟꯈ꯭ꯔꯦ꯫ ꯁꯤꯁꯨ ꯃꯔꯤ ꯈꯛꯇꯪ ꯂꯩ ꯂꯩꯔꯝꯃꯦ ꯑꯩꯈꯣꯏꯒꯤꯗꯀꯣ꯫ ꯑꯗꯨꯅ ꯁꯣꯝꯗ ꯑꯅꯤ, ꯁꯤꯗ ꯑꯅꯤ ꯂꯩꯁꯜꯂꯦ꯫ ꯑꯗꯨꯅ ꯁꯤ ꯄꯥꯜꯂꯒ ꯌꯥꯔꯅꯤ꯫ ꯁꯨꯃꯥꯏꯅ ꯄꯥꯟꯁꯤꯜꯂꯁꯤꯔ ꯑꯗꯨꯗꯤ? ꯄꯥꯟꯁꯤꯜꯂꯣ꯫ ꯈꯤꯇꯪ ꯆꯥꯟꯅꯗꯕ꯭ꯔꯥ? ꯈꯤꯇꯪ ꯆꯥꯟꯅꯗꯦ꯫ ꯀꯃꯥꯏꯅ ꯇꯧꯔꯤꯅꯣꯕ? ꯍꯥꯏꯗꯤ ꯈꯤꯇꯪ ꯐꯥꯛꯇꯣꯛꯑ ꯌꯥꯅꯤ ꯑꯗꯨꯕꯨꯗꯤ꯫ ꯈꯤꯇꯪ ꯐꯥꯛꯇꯣꯛꯑꯒ? ꯌꯥꯔꯕ? ꯌꯥꯔꯦ꯫ ꯆꯞ ꯆꯥꯔꯦ꯫ ꯁꯤ ꯑꯝꯇꯪ ꯁ꯭ꯋꯥꯏꯗ ꯐꯨꯔꯤꯠ ꯀꯟꯊꯣꯛꯑꯣ, ꯐꯤ꯫ ꯀꯟꯊꯣꯛꯑꯒꯦ꯫ ꯂꯣꯏꯔꯦ ꯀꯣ, ꯁꯤ ꯄꯥꯟꯕ꯫ ꯋꯥꯗꯤ ꯋꯥꯔꯦ ꯉꯁꯤꯗꯤ꯫ ꯑꯗꯨꯕꯨ ꯎꯆꯤꯟ ꯅꯥꯆꯤꯟꯅ ꯂꯣꯏꯁꯤꯜꯂꯦ, ꯍꯌꯦꯡꯒꯤ ꯈꯥꯛꯇ꯭ꯔꯦ꯫ ꯑꯗꯨꯅ ꯍꯌꯦꯡ ꯁꯤꯗ ꯑꯃꯨꯛ, ꯀꯣꯟꯅ ꯑꯃꯨꯛ, ꯁꯤꯗ ꯑꯃꯨꯛ ꯄꯔꯗꯥ ꯑꯃꯃꯨꯛ ꯈꯥꯔꯒꯦꯕꯀꯣ, ꯇꯤꯡꯉꯒꯦ꯫ ꯐꯠ ꯐꯠ ꯀꯟꯊꯣꯛꯑꯒꯦ ꯑꯩ꯫ ꯑꯩ ꯂꯣꯏꯁꯤꯜꯂꯒꯦ ꯇꯞ ꯇꯞꯅ꯫ ꯐꯤ ꯀꯩꯅꯣ ꯀꯟꯊꯣꯛꯑꯣ, ꯑꯗꯨꯒ ꯑꯩ ꯆꯪꯉꯛꯈꯤꯒꯦ꯫ ꯊꯣꯏꯕꯤ, ꯑꯩꯈꯣꯏꯗꯤ ꯉꯁꯤ ꯀꯥ ꯑꯅꯧꯕ ꯍꯣꯡꯗꯣꯛꯄꯒꯤ ꯄꯤꯖꯥ ꯆꯥꯏ ꯑꯩꯈꯣꯏꯗꯤ꯫ ꯅꯪ ꯉꯁꯥꯏ ꯇꯨꯝꯃꯤꯉꯩꯗ꯫ ꯑꯩꯈꯣꯏꯗꯤ ꯀꯥ ꯌꯥꯝ ꯆꯥꯎꯔꯕꯅꯦ, ꯄꯨꯄꯨꯒ ꯕꯨꯕꯣꯛꯀꯁꯦ ꯑꯩꯈꯣꯏꯗ ꯇꯨꯝꯍꯜꯂꯅꯤ꯫ ꯅꯣꯏ ꯃꯥꯇꯣꯞꯄꯒꯤ ꯀꯥ ꯆꯥꯎꯔꯦꯅꯦ, ꯀꯩꯗꯧꯅꯦꯕ? ꯅꯟꯗꯕꯤ꯫ ꯃꯥꯏ ꯃꯤꯠꯁꯦ ꯅꯟꯗꯕꯤ ꯇꯝꯕꯅꯤ ꯅꯣꯏꯗ꯫ ꯑꯩ ꯉꯁꯥꯏ ꯂꯛꯅꯈꯤꯕꯅꯦ꯫ ꯀꯥ ꯆꯥꯎꯔꯦ꯫ ꯈꯨꯗꯤꯡꯃꯛ ꯍꯥꯏꯅꯤ꯫ ꯄꯨꯄꯨꯒ ꯕꯨꯕꯣꯛꯀ ꯑꯩꯈꯣꯏꯗ ꯊꯝꯃꯗꯣꯏꯅꯦ꯫ ꯑꯩꯈꯣꯏ ꯀꯥ ꯆꯥꯎꯔꯃꯤꯅ꯫ ꯌꯥꯗꯦ꯫ ꯊꯝꯃꯗꯣꯏꯅꯦ ꯑꯩꯈꯣꯏꯗꯤ꯫ ꯑꯗꯨ ꯑꯩꯈꯣꯏ ꯆꯥꯛ ꯄꯞ ꯆꯥꯊꯣꯛꯏꯁꯨ ꯄꯨꯔꯥ ꯄꯞ ꯆꯪꯁꯤꯜꯂ ꯑꯩꯈꯣꯏ ꯊꯣꯡ ꯂꯣꯟꯁꯤꯟꯈ꯭ꯔꯗꯧꯅꯦ꯫ ꯄꯨꯂꯞ ꯇꯨꯝꯃꯨꯔꯗꯣꯏꯅꯦ, ꯄꯨꯄꯨ ꯕꯨꯕꯣꯛꯀ꯫ ꯑꯩ ꯁꯥꯎꯔꯛꯀꯅꯤꯀꯣ꯫ ꯑꯩ ꯁꯥꯎꯔꯛꯀꯅꯤꯀꯣ ꯀꯥꯏ꯫ ꯀꯤꯀꯣ ꯁꯤꯗꯤ꯫ ꯁꯤꯗꯤ ꯌꯥꯝ ꯀꯤꯖꯩꯅꯦ ꯁꯤꯗꯤ꯫ ꯖꯥꯠ ꯖꯥꯠ ꯉꯥꯡꯕꯅꯦ꯫ ꯉꯥ ꯂꯩꯍꯧꯗ꯭ꯔꯣ ꯃꯌꯥꯝ? ꯆꯥꯁꯦ ꯑꯗꯨꯗꯤ꯫ ꯑꯩ ꯁꯤ ꯆꯥꯔꯒꯦ꯫ ꯍꯧꯖꯤꯛ ꯉꯥꯗꯣ ꯂꯧꯊꯣꯛꯑꯣ, ꯆꯥꯊꯣꯛꯁꯤ꯫ ꯑꯗꯨꯅ ꯆꯥꯛ ꯆꯥꯊꯣꯛꯑꯣ, ꯆꯥꯛ ꯆꯥꯔꯤꯌꯦ꯫ ꯅꯨꯡꯗꯥꯡꯒꯤꯀꯣ, ꯀꯩꯅꯣ, ꯆꯋꯥꯏ ꯏꯔꯣꯟꯕ꯫ ꯍꯥꯎꯗꯤ ꯍꯥꯎꯔꯦ, ꯑꯗꯣ ꯏꯟꯖꯥꯡ ꯑꯍꯥꯎꯕ ꯑꯝꯇꯪꯒ ꯆꯥꯔꯝꯃꯗꯤ ꯑꯃꯨꯛ ꯍꯦꯟꯅ ꯍꯥꯎꯒꯗꯕꯅꯤ, ꯋꯥꯔꯤꯕ ꯇꯥꯟꯖꯥꯁꯤꯗꯀꯣ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. ꯆꯨ ꯍꯥꯏꯔꯣ꯫ ꯗꯦ, ꯆꯥꯛ ꯆꯥꯊꯣꯛꯑꯣ, ꯑꯗꯨꯒ ꯑꯩꯈꯣꯏꯁꯨ ꯇꯨꯝꯅꯅꯕ ꯅꯨꯡꯉꯥꯏꯅ ꯉꯁꯤꯗꯤ꯫ ꯃꯦ, ꯀꯣ, ꯑꯩꯈꯣꯏꯗꯤ ꯇꯨꯝꯗꯣꯏꯅꯤ ꯉꯁꯤꯗꯤ꯫ ꯑꯩꯈꯣꯏꯗꯤ ꯇꯨꯝꯗꯣꯏꯅꯤ꯫